ꯑꯩꯈꯣꯏꯒꯤ ꯂꯣꯀꯦꯜꯒꯤ ꯌꯨꯠꯁꯤꯡꯅ, ꯒꯥꯔꯖꯤꯌꯥꯟꯁꯤꯡꯅ ꯊꯋꯥꯏ ꯌꯥꯎꯗꯕ꯭ꯔꯥ, ꯈꯪꯗꯕ꯭ꯔꯥ ꯄꯣꯠ ꯑꯃ ꯇꯧꯔꯀꯥꯟꯗ ꯉꯁꯤꯒꯤ ꯍꯧꯖꯤꯛ ꯑꯩꯅ ꯁꯤꯗ ꯇ꯭ꯔꯦꯅꯤꯡꯒꯤ ꯂꯥꯛꯄꯅꯤ꯫ ꯁꯤꯗꯩꯗ ꯇꯃꯦꯡꯂꯣꯡꯗꯒꯤ ꯀꯔꯤꯗꯒꯤ ꯈꯔ ꯌꯥꯎꯔꯒ ꯎꯕꯗꯨꯗ ꯍꯔꯥꯎꯃꯟꯗꯅ ꯂꯥꯛꯄꯅꯤ꯫ ꯑꯗꯨꯒ ꯁꯤꯗꯩꯗ ꯌꯥꯝ ꯂꯥꯏꯕꯛ ꯊꯤꯕꯁꯦ ꯑꯩꯈꯣꯏꯒꯤ ꯃꯅꯤꯄꯨꯔꯗꯒꯤ ꯁꯥꯇ꯭ꯔ ꯑꯃꯐꯥꯎ ꯍꯦꯛ ꯌꯥꯎꯔꯝꯗꯕ꯫ ꯃꯟꯇ꯭ꯔꯤ ꯄꯨꯈ꯭ꯔꯤꯗ ꯂꯩꯕ ꯇ꯭ꯔꯤꯄꯜ IT ꯀꯦꯝꯄꯁꯇ ꯆꯤꯐ ꯃꯤꯅꯤꯁꯇꯔ N Biren ꯃꯁꯥꯃꯛꯅ ꯗ꯭ꯔꯣꯟ ꯄꯥꯏꯗꯨꯅ ꯃꯅꯤꯄꯨꯔꯒꯤ ꯍꯧꯔꯛꯂꯤꯕ ꯅꯍꯥꯁꯤꯡ IT ꯁꯦꯛꯇꯔꯗ ꯆꯪꯂꯛꯇꯨꯅ ꯑꯇꯣꯞꯄꯁꯤꯡꯒ ꯂꯝꯕꯥ ꯇꯧꯅꯅꯕ ꯑꯄꯤꯜ ꯇꯧꯈ꯭ꯔꯦ꯫ ꯃꯟꯇ꯭ꯔꯤ ꯄꯨꯈ꯭ꯔꯤꯗ ꯂꯩꯕ Indian Institute of Information Technology, triple ITꯒꯤ ꯀꯦꯝꯄꯁꯇ ꯉꯁꯤ ꯆꯤꯐ ꯃꯤꯅꯤꯁꯇꯔ ꯑꯦꯟ ꯕꯤꯔꯦꯟ ꯃꯁꯥ ꯍꯛꯊꯦꯡꯅꯅ ꯆꯠꯇꯨꯅ ꯍꯧꯈꯤꯕ ꯑꯣꯒꯁ 30ꯗꯒꯤ ꯉꯁꯤ ꯐꯥꯎꯕ ꯆꯠꯊꯕ ꯗ꯭ꯔꯣꯟ ꯇ꯭ꯔꯦꯅꯤꯡ ꯑꯦꯋꯦꯔꯅꯦꯁ ꯄ꯭ꯔꯣꯒ꯭ꯔꯥꯝꯗ ꯁꯔꯨꯛ ꯌꯥꯈ꯭ꯔꯦ꯫ ꯂꯣꯏꯅꯅ ꯇ꯭ꯔꯦꯅꯤꯡ ꯑꯦꯋꯦꯔꯅꯦꯁ ꯄ꯭ꯔꯣꯒ꯭ꯔꯥꯝ ꯑꯗꯨꯗ ꯁꯔꯨꯛ ꯌꯥꯔꯤꯕ ꯃꯍꯩꯔꯣꯏꯁꯤꯡ ꯑꯃꯗꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯁ꯭ꯇꯥꯐꯁꯤꯡꯒ ꯎꯅꯗꯨꯅ ꯄꯨꯛꯅꯤꯡ ꯊꯧꯒꯠꯈ꯭ꯔꯦ꯫ ꯇ꯭ꯔꯦꯅꯤꯡ ꯄ꯭ꯔꯣꯒ꯭ꯔꯥꯝ ꯑꯗꯨꯗ ꯆꯠꯊꯔꯤꯕꯁꯤꯡ ꯑꯗꯨ ꯎꯕꯗ ꯑꯃꯗꯤ ꯄ꯭ꯔꯣꯒ꯭ꯔꯥꯝ ꯑꯗꯨꯗ ꯆꯤꯡꯒꯤ ꯃꯍꯩꯔꯣꯏ ꯀꯌꯥꯅ ꯁꯔꯨꯛ ꯌꯥꯔꯝꯕ ꯊꯦꯡꯅꯕꯗ ꯆꯤꯐ ꯃꯤꯅꯤꯁꯇꯔ ꯑꯦꯟ ꯕꯤꯔꯦꯟꯅ ꯑꯄꯦꯟꯕ ꯐꯣꯡꯗꯣꯛꯈꯤ꯫ ꯇ꯭ꯔꯦꯅꯤꯡ ꯄ꯭ꯔꯣꯒ꯭ꯔꯥꯝ ꯑꯗꯨ ꯂꯣꯏꯁꯤꯟꯕꯒꯤ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯍꯥꯏ, ITꯒꯤ ꯂꯝ ꯑꯁꯤ ꯍꯦꯟꯅ ꯈꯨꯃꯥꯡ ꯆꯥꯎꯁꯤꯟꯅꯕ ꯂꯩꯉꯥꯛꯅ ꯄꯥꯏꯈꯠꯄ ꯌꯥꯕ ꯊꯕꯛꯁꯤꯡ ꯄꯥꯏꯈꯠꯂꯤ꯫ ꯃꯟꯇ꯭ꯔꯤ ꯄꯨꯈ꯭ꯔꯤꯗ ꯂꯩꯔꯤꯕ ꯇ꯭ꯔꯤꯄꯜ IT ꯑꯁꯤ ꯂꯩꯉꯥꯛꯅ ꯋꯥꯅ ꯂꯤꯡꯈꯠꯈꯤꯕꯅꯤ, ꯑꯗꯨꯕꯨ ꯃꯇꯤꯛ ꯆꯥꯅ ꯁꯦꯝꯒꯠ ꯁꯥꯒꯠꯂꯕ ꯏꯟꯁꯇꯤꯇ꯭ꯌꯨꯠ ꯑꯁꯤꯗ ꯃꯅꯤꯄꯨꯔꯒꯤ ꯃꯍꯩꯔꯣꯏꯁꯤꯡ ꯇꯝꯕ ꯎꯗꯕ ꯑꯁꯤ ꯅꯨꯡꯉꯥꯏꯇꯕ ꯐꯥꯎꯏ꯫ ꯏꯟꯁꯇꯤꯇ꯭ꯌꯨꯠ ꯑꯁꯤꯗ ꯃꯅꯤꯄꯨꯔꯒꯤ ꯃꯍꯩꯔꯣꯏꯁꯤꯡ ꯇꯝꯅꯤꯡꯅꯕ ꯁ꯭ꯀꯨꯜ ꯀꯣꯂꯦꯖꯀꯤ ꯃꯍꯩꯔꯣꯏꯁꯤꯡꯗ ꯇ꯭ꯔꯤꯄꯜ ITꯒꯤ ꯃꯥꯏꯀꯩꯗꯒꯤ ꯀꯣꯆꯤꯡ ꯄꯤꯅꯕ ꯈꯟꯅꯔꯤ꯫ ꯍꯧꯖꯤꯛꯀꯤ ꯆꯥꯎꯈꯠꯂꯕ ꯃꯇꯝ ꯑꯁꯤꯗ IT ꯑꯁꯤ ꯀꯌꯥꯃꯨꯛ ꯌꯥꯝꯅ ꯃꯔꯨ ꯑꯣꯏ ꯍꯥꯏꯕꯁꯤ ꯄꯨꯝꯅꯃꯛꯅ ꯈꯪꯅꯔꯕ ꯑꯃꯅꯤ꯫ ꯃꯔꯝ ꯑꯗꯨꯅ ꯍꯧꯔꯛꯂꯤꯕ ꯅꯍꯥꯁꯤꯡꯅ ꯂꯝ ꯑꯁꯤꯗ ꯆꯪꯗꯨꯅ ꯃꯥꯏ ꯄꯥꯛꯄ ꯃꯤꯑꯣꯏ ꯑꯃꯃꯝ ꯑꯣꯏꯅꯕ ꯍꯣꯠꯅꯁꯤ꯫ ꯃꯔꯛꯁꯤꯗ ꯁ꯭ꯇꯦꯠ ꯑꯁꯤꯒꯤ ꯑꯣꯏꯅ ꯗ꯭ꯔꯣꯟꯒꯤ ꯇ꯭ꯔꯦꯅꯤꯡ ꯁ꯭ꯀꯨꯜ ꯑꯃ ꯇ꯭ꯔꯤꯄꯜ ITꯒ ꯈꯨꯠꯁꯝꯅꯗꯨꯅ ꯑꯊꯨꯕ ꯃꯇꯝꯗ ꯍꯥꯡꯅꯕ ꯍꯣꯠꯅꯔꯒꯅꯤ ꯍꯥꯏꯅ ꯆꯤꯐ ꯃꯤꯅꯤꯁꯇꯔꯅ ꯃꯈꯥ ꯇꯥꯈꯤ꯫ ꯁꯤꯒꯤ ꯇ꯭ꯔꯤꯄꯜ ITꯁꯤ ꯑꯩꯈꯣꯏꯅ ꯋꯥꯅ ꯃꯃꯥꯡꯗꯒꯤ ꯂꯤꯡꯈꯠꯂꯦ, ꯂꯝ ꯑꯆꯧꯕ ꯑꯃ ꯄꯤꯗꯅ ꯁꯦꯝꯃꯦ, ꯁꯥꯔꯦ, ꯑꯗꯒꯤ ꯏꯝꯐꯥꯜꯒꯤ ꯁꯤꯒꯤ ꯁꯦꯟꯇꯔꯁꯤ, ꯁꯤꯇꯤ ꯑꯣꯐꯤꯁꯁꯤ ꯍꯥꯡꯉꯦ꯫ ꯁꯤꯗ ꯅꯠꯇꯅ IT SEZ ꯁꯤꯗ ꯆꯥꯎꯅ ꯎꯔꯤꯁꯦ, ꯁꯦꯝꯒꯠꯇꯅ ꯑꯩꯈꯣꯏꯅ ꯇꯧꯔꯤꯕ ꯃꯌꯥꯝꯁꯤꯗꯩꯗ ꯑꯩꯈꯣꯏꯒꯤ ꯂꯣꯀꯦꯜꯒꯤ ꯌꯨꯠꯁꯤꯡꯅ, ꯒꯥꯔꯖꯤꯌꯥꯟꯁꯤꯡꯅ ꯊꯋꯥꯏ ꯌꯥꯎꯗꯕ꯭ꯔꯥ, ꯈꯪꯗꯕ꯭ꯔꯥ ꯄꯣꯠ ꯑꯃ ꯇꯧꯔꯀꯥꯟꯗ ꯉꯁꯤꯒꯤ ꯍꯧꯖꯤꯛ ꯑꯩꯅ ꯁꯤꯗ ꯇ꯭ꯔꯦꯅꯤꯡꯒꯤ ꯂꯥꯛꯄꯅꯤ꯫ ꯁꯤꯗꯩꯗ ꯇꯃꯦꯡꯂꯣꯡꯗꯒꯤ ꯀꯔꯤꯗꯒꯤ ꯈꯔ ꯌꯥꯎꯔꯒ ꯎꯕꯗꯨꯗ ꯍꯔꯥꯎꯃꯟꯗꯅ ꯂꯥꯛꯄꯅꯤ꯫ ꯑꯗꯨꯒ ꯁꯤꯗꯩꯗ ꯌꯥꯝ ꯂꯥꯏꯕꯛ ꯊꯤꯕꯁꯦ ꯑꯩꯈꯣꯏꯒꯤ ꯃꯅꯤꯄꯨꯔꯗꯒꯤ ꯁꯥꯇ꯭ꯔ ꯑꯃꯐꯥꯎ ꯍꯦꯛ ꯌꯥꯎꯔꯝꯗꯕ꯫ ꯖꯣꯏꯟꯠ ꯑꯦꯟꯇ꯭ꯔꯦꯟꯁ ꯑꯦꯛꯖꯥꯝ ꯇꯧꯏ ꯍꯥꯏ, ꯑꯗꯨ ꯌꯥꯝ ꯀꯟꯅ ꯂꯨꯕ ꯅꯠꯇꯦ꯫ UPSCꯗꯤ ꯄꯥꯁ ꯇꯧꯕ ꯉꯝꯃꯤ, ꯑꯃꯗꯤ ꯄꯥꯁ ꯇꯧꯕ ꯉꯝꯃꯤ, 11, 12꯫ ꯑꯗꯨꯅ ꯃꯁꯤ ꯃꯔꯝꯗꯤ ITꯁꯤ ꯍꯧꯖꯤꯛꯇꯤ ꯗꯦꯜꯂꯤꯒꯤ ꯑꯣꯏꯕ ITꯒꯤ ꯑꯦꯖꯅꯦꯕ꯫ 24/7ꯁꯤ ITꯗ ꯗꯤꯄꯦꯟ ꯇꯧꯕ ꯄꯣꯠ ꯑꯃꯅꯤ꯫ ꯀ꯭ꯂꯥꯁ 11ꯗꯒꯤꯅ 12 ꯂꯣꯏꯔꯒ ꯑꯦꯛꯖꯥꯝꯁꯤ ꯌꯥꯎꯒꯗꯕꯅꯤ, ꯖꯣꯏꯟ ꯑꯦꯛꯖꯥꯝꯅꯤ꯫ ꯍꯥꯏꯔꯤꯕ 11ꯗꯒꯤꯅ ꯑꯩꯈꯣꯏꯒꯤ ꯁ꯭ꯀꯨꯜ ꯁ꯭ꯀꯨꯜꯁꯤꯡꯁꯤꯗ ꯃꯥꯒꯤ ꯃꯤ ꯊꯥꯔꯒ ꯑꯦꯠꯂꯤꯁ ꯀꯣꯆꯤꯡ ꯑꯦꯋꯥꯔꯅꯦꯁ ꯈꯔ ꯈꯔ ꯇꯧꯕ, ꯃꯔꯨꯑꯣꯏꯅ ꯁ꯭ꯀꯨꯜꯒꯤ ꯍꯥꯌꯔ ꯁꯦꯀꯦꯟꯗꯔꯤ ꯂꯦꯚꯦꯜꯁꯦ ꯂꯩꯕꯤꯔꯤꯕꯗ ꯑꯩꯅ ꯑꯄꯤꯜ ꯇꯧꯅꯤꯡꯉꯤꯁꯤ, try to know the importance of IT in the modern world. ꯁꯤꯒꯤ ꯄꯣꯠꯁꯤ ꯇꯧꯔꯀꯥꯟꯗ ITꯗ ꯑꯩꯈꯣꯏ ꯍꯥꯏꯁꯦ ꯀꯝꯄꯜꯁꯔꯤ ꯊꯕꯛꯅꯤ, ꯄꯩꯁꯥ ꯑꯗꯨꯝ ꯐꯪꯗꯣꯔꯕꯅꯤ꯫ ꯁꯤꯕꯨ ꯍꯦꯛ ꯂꯣꯏꯈ꯭ꯔꯕ, ꯄꯩꯁꯥꯗꯨꯒꯤ ꯋꯥ ꯇꯣꯛꯈ꯭ꯔꯀꯥꯟꯗ, ꯅꯤꯗ ꯑꯣꯐ the ꯑꯋꯥꯔ, ꯉꯁꯤꯒꯤ ꯑꯦꯅꯤ ꯗꯤꯐꯦꯟꯁꯇ ꯑꯣꯏꯒꯦꯔꯥ, ꯗꯣꯃꯦꯁꯇꯤꯛ ꯄꯔꯄꯁꯇ ꯑꯣꯏꯒꯦꯔꯥ, ꯋꯥꯠ ꯀꯃꯔꯁꯤꯌꯦꯜ ꯋꯦꯗ ꯑꯣꯏꯒꯦꯔꯥ, ITꯁꯤꯒꯤ ꯏꯝꯄꯣꯔꯇꯦꯟ, ꯑꯗꯨꯒ ꯗ꯭ꯔꯣꯟꯒꯤ ꯏꯝꯄꯣꯔꯇꯦꯟ ꯂꯩꯕꯁꯦ꯫ ꯑꯗꯨꯅ ꯃꯁꯤ ꯑꯩ ꯃꯅꯤꯄꯨꯔꯒꯤ ꯄ꯭ꯔꯖꯥ ꯃꯌꯥꯝ ꯈꯤꯇꯪ ꯁꯦꯔꯤꯌꯁ ꯑꯣꯏꯅ ꯍꯧꯒꯠꯂꯛꯏꯕ ꯏꯆꯥꯁꯤꯡ, ꯏꯅꯥꯎꯁꯤꯡꯁꯤꯗ ꯃꯁꯤꯒꯤ ꯑꯦꯋꯥꯔꯅꯦꯁꯁꯦ ꯄꯤꯍꯟꯅꯤꯡꯉꯤ꯫ ꯑꯩꯈꯣꯏꯒꯤ ꯗ꯭ꯔꯣꯟꯒꯤ ꯁ꯭ꯀꯨꯜ ꯑꯃ ꯇꯉꯥꯏ ꯐꯗꯅ ꯑꯩꯈꯣꯏ ꯁꯤꯗꯩꯗ ꯍꯥꯡꯕ ꯇꯉꯥꯏ ꯐꯗꯦ꯫ ꯄ꯭ꯔꯥꯏꯚꯦꯠ ꯑꯣꯏꯅ, ꯑꯗꯩ ꯒꯣꯔꯃꯦꯟꯒꯤ ꯑꯣꯏꯅ ꯍꯥꯡꯕꯒꯤ ꯃꯍꯨꯠꯇ ꯇꯦꯛꯅꯤꯀꯦꯜꯂꯤ ꯁꯥꯎꯟ ꯂꯩꯔꯕ, ꯕꯦꯛꯒ꯭ꯔꯥꯎꯟ ꯂꯩꯔꯕ ꯇ꯭ꯔꯤꯄꯜ ITꯒꯤ ꯈꯨꯠꯊꯥꯡꯗ ꯑꯩꯈꯣꯏꯅ ꯖꯣꯏꯟ ꯚꯦꯟꯆꯔ ꯑꯣꯏꯅ ꯍꯥꯡꯉꯒꯗꯤ ꯑꯊꯨꯕ ꯃꯇꯝꯗ drone training school as well as ꯑꯦꯁꯦꯝꯕꯜꯒꯤ, ꯍꯥꯏꯗꯤ ꯗ꯭ꯔꯣꯟꯁꯤ ꯄꯥꯟꯈꯠꯄ, ꯁꯥꯕꯃꯛꯇꯤ ꯑꯩꯈꯣꯏꯅ ꯉꯝꯗ꯭ꯔꯤꯕꯅꯤꯅ ꯄꯥꯟꯈꯠꯄ ꯈꯣꯠꯀꯠꯄ ꯃꯆꯥꯛꯁꯤꯡ ꯂꯩꯔꯀꯥꯟꯗ ꯇꯧꯕ ꯌꯥꯕ ꯑꯗꯨꯒꯨꯝꯕꯒꯤ ꯌꯨꯠꯁꯤꯡꯗꯁꯨ ꯊꯕꯛ ꯄꯤꯕ ꯌꯥꯕ ꯑꯃ ꯑꯩꯈꯣꯏ ꯑꯗꯨ ꯃꯣꯏꯒ ꯇꯥꯟꯅꯔꯒ ꯑꯩ ꯁꯤꯃ ꯄ꯭ꯔꯥꯏꯌꯣꯔꯤꯇꯤꯗ ꯑꯩ ꯃꯁꯤ ꯇꯧꯅꯅꯕ ꯇꯧꯅꯤ ꯍꯥꯏꯗꯅ ꯑꯩ ꯃꯌꯥꯝꯗ ꯊꯝ ꯉꯁꯤꯒꯤ ꯊꯧꯔꯝ ꯑꯗꯨꯗ ꯆꯤꯐ ꯁꯦꯀ꯭ꯔꯦꯇꯔꯤ ꯗꯣꯛꯇꯔ ꯔꯥꯖꯦꯁ ꯀꯨꯃꯥꯔ, DMUꯒꯤ ꯚꯥꯏꯁ ꯆꯥꯟꯁꯦꯂꯔ ꯄ꯭ꯔꯣꯐꯦꯁꯔ N ꯔꯥꯖꯃꯣꯍꯟ ꯑꯃꯗꯤ ꯇ꯭ꯔꯤꯄꯜ IT ꯃꯅꯤꯄꯨꯔꯒꯤ ꯗꯥꯏꯔꯦꯛꯇꯔ ꯄ꯭ꯔꯣꯐꯦꯁꯔ ꯀ꯭ꯔꯤꯁꯅꯟ ꯚꯥꯁꯀꯔꯁꯨ ꯁꯔꯨꯛ ꯌꯥꯈꯤ꯫ That here in the state of Manipur, in the far corner of the big nations, easternmost state, 220 students from various part of the nation, from Delhi, from UP, from Bihar, are here and taking their course. I would like to thanks and I would like to welcome all of you here. Stay well, stay nicely. नीचे जाएगा वो। Everything is there. And How much time it?